ꯆꯥꯅꯤ, ꯍꯦꯠꯄꯅꯤ꯫ ꯑꯩꯗꯤ ꯃꯌꯥꯡ ꯃꯌꯥꯝ ꯀꯪꯉꯝ꯫ ꯐꯣꯟ ꯌꯥꯔꯦ꯫ ꯅꯪ ꯀꯅꯥꯅ ꯁꯝ ꯀꯛꯄꯤꯔꯤꯅꯣ? ꯑꯩꯗꯤ ꯆꯣꯠꯂꯦ꯫ ꯁꯝꯁꯨ ꯑꯃꯨꯛ ꯍꯟꯅꯤ, ꯑꯉꯥꯡꯁꯨ ꯑꯃꯨꯛ ꯍꯟꯅꯤ꯫ ꯍꯜꯂꯣ, ꯑꯩꯒꯤ ꯅꯨꯡꯁꯤꯔꯕ ꯏꯆꯤꯜ ꯏꯅꯥꯎ ꯃꯌꯥꯝ, ꯏꯀꯣꯛ ꯊꯣꯡꯅ ꯈꯨꯔꯨꯝꯖꯔꯤ꯫ ꯑꯌꯨꯛ ꯉꯟꯇꯥꯁꯤꯗꯀꯣ, ꯃꯥ ꯖꯨꯁ ꯊꯛꯀꯦ ꯊꯛꯀꯦꯅ ꯐꯦꯟꯇꯥ ꯃꯅꯥ, ꯐꯦꯟꯇꯥꯁꯤ ꯊꯛꯑ ꯂꯥꯛꯑꯒꯀꯣ, ꯑꯩꯉꯣꯟꯗ ꯈꯠꯅꯕ ꯍꯧꯔꯤꯅꯦꯕ ꯕꯦꯂꯥꯅ꯫ ꯑꯗꯨꯗꯤ ꯃꯌꯥꯝ, ꯉꯁꯤꯒꯤ ꯚꯤꯗꯤꯑꯣꯁꯦ ꯃꯤꯠꯌꯦꯡ ꯇꯥꯃꯤꯟꯅꯔꯁꯦ, ꯍꯥꯏꯕꯗꯤ ꯃꯇꯦꯛ ꯃꯇꯦꯛ ꯑꯗꯨꯝ ꯈꯔ ꯈꯔ ꯅꯝꯖꯕꯗꯨꯅꯦ ꯃꯌꯥꯝꯗ ꯊꯥꯒꯠꯂꯤꯁꯦ꯫ ꯑꯩꯁꯨ ꯏꯁꯥ ꯉꯝꯗꯕꯅꯤꯅ ꯚꯤꯗꯤꯑꯣꯗꯣ, ꯍꯥꯏꯕꯗꯤ ꯌꯥꯝ ꯐꯖꯅ ꯅꯝꯕꯗꯤ ꯉꯝꯗꯦ꯫ ꯑꯗꯨꯅ ꯃꯌꯥꯝ ꯅꯨꯡꯉꯥꯏꯇ꯭ꯔꯒꯁꯨ ꯃꯌꯥꯝꯅ ꯋꯥꯔꯧꯕꯤꯔꯣꯏ, ꯅꯨꯡꯉꯥꯏ ꯅꯨꯡꯉꯥꯏ ꯍꯥꯏꯔꯒ ꯌꯦꯡꯕꯤꯌꯣ꯫ ꯑꯗꯩ ꯃꯥ ꯍꯦꯛꯇ ꯑꯩꯉꯣꯟꯗ ꯃꯁꯥ ꯁꯥꯕ꯭ꯔꯒ ꯌꯦꯡꯕꯤꯗꯅꯀꯣ꯫ ꯐꯦꯟꯇꯥ ꯊꯛꯀꯅꯣ ꯍꯥꯏꯔꯨꯕꯩ ꯃꯥꯏ ꯀꯗꯔꯅꯦꯕꯀꯣ꯫ ꯃꯥꯏ ꯊꯣꯛꯄ ꯑꯃ ꯇꯧ ꯂꯩꯗꯣꯏꯅꯦ ꯕꯦꯂꯥꯁꯦ꯫ ꯑꯩꯅꯁꯨ ꯐꯨꯕꯤꯗ꯭ꯔꯦꯕꯀꯣ꯫ ꯑꯗꯨꯗꯤ ꯃꯌꯥꯝ ꯃꯤꯠꯌꯦꯡ ꯇꯥꯃꯤꯟꯅꯔꯁꯦ ꯚ꯭ꯂꯣꯒꯁꯦ꯫ ꯊꯤ ꯌꯥꯎꯋꯦ ꯍꯥꯏꯕ꯫ ꯊꯤ, ꯇꯨꯟ꯫ ꯕꯦꯕꯤ ꯌꯥꯎꯋꯦ, ꯕꯦꯕꯤ ꯌꯥꯎꯋꯦ, ꯊꯤ ꯌꯥꯎꯋꯦ ꯍꯥꯏꯗ꯭ꯔꯣ? ꯄꯨꯠꯇ ꯆꯥꯎ ꯅꯠꯇ꯭ꯔꯣ? ꯄꯨꯠꯇꯤ ꯆꯥꯏ꯫ ꯆꯥꯎꯗꯦ꯫ ꯆꯥꯎꯏ, ꯇꯤꯇꯟ ꯆꯥꯎꯔꯅꯤ꯫ ꯕꯦꯕꯤ ꯆꯥꯎꯔꯕ꯫ ꯅꯪ ꯄꯨꯛꯇꯅꯤ ꯀꯩꯅꯣ, ꯕꯦꯕꯤ ꯌꯥꯎ ꯅꯕꯨꯛꯇ ꯅꯠꯇꯦ꯫ ꯆꯥ ꯆꯥꯕꯅꯤ꯫ ꯆꯥ ꯆꯥꯕꯅꯤ꯫ ꯑꯩꯁꯨ ꯆꯥꯛ ꯆꯥꯕꯅꯤ ꯀꯩꯅꯣ꯫ ꯆꯥ ꯌꯥꯎ ꯆꯥꯗꯦ꯫ ꯄꯥꯏꯔꯣ, ꯐꯠꯇ꯭ꯔꯕꯅꯤ꯫ ꯑꯇꯩ ꯌꯣꯡꯆꯥꯛꯅꯤ, ꯍꯦꯠꯄꯅꯤ꯫ ꯑꯗꯨꯗ ꯑꯇꯩ ꯆꯠꯂꯗꯤ ꯂꯥꯛꯑꯣ꯫ ꯀꯦꯝꯄꯁ ꯃꯅꯨꯡꯗ ꯄꯥꯟꯕ ꯌꯣꯡꯆꯥꯛꯇꯨꯅꯦ ꯕꯦꯂꯥ ꯀꯋꯤꯁꯀ ꯄꯥꯏꯔꯤꯁꯦ꯫ ꯑꯗꯣ ꯁꯤꯁꯦ ꯍꯧꯖꯤꯛ ꯍꯥꯏꯗꯤ ꯃꯌꯥꯝ ꯃꯌꯥꯝ ꯆꯔꯣꯡ ꯆꯔꯣꯡ ꯄꯥꯟꯕ ꯍꯧꯔꯦꯕꯀꯣ ꯃꯌꯥꯝ꯫ ꯃꯌꯥꯝ, ꯕꯦꯂꯥ ꯃꯁꯝ ꯀꯛꯊꯠꯂꯕꯅꯦ꯫ ꯃꯌꯥꯝ, ꯑꯩ ꯍꯥꯏꯗꯤ ꯆꯥꯕ, ꯑꯩ ꯆꯠꯄꯗꯤ ꯌꯥꯗ꯭ꯔꯕꯅꯤꯅ ꯆꯠꯇ꯭ꯔꯦ꯫ ꯆꯥꯅꯕ ꯍꯣꯠꯅꯕ꯫ ꯄꯣꯠꯁꯦ ꯆꯁꯀꯥ, ꯆꯁꯀꯥ, 50-50 ꯂꯩꯔꯛꯑꯦ꯫ ꯉꯥꯏꯈꯣ, ꯑꯩ ꯁꯤ ꯆꯥꯕꯒꯤ꯫ ꯑꯩꯗꯤ ꯆꯣꯀ꯭ꯂꯦꯠ! ꯀꯤꯠꯀꯦꯠ! ꯑꯩ ꯁꯤꯗ ꯊꯝꯃꯗꯅꯣ꯫ ꯗ꯭ꯔꯥꯏ ꯐ꯭ꯔꯨꯠꯁ꯫ ꯑꯩ ꯆꯥꯅꯤꯡꯕꯗꯣ ꯄꯤꯁꯇꯥꯒ, ꯑꯗꯩ ꯁꯤ ꯑꯜꯃꯟꯒ꯫ ꯌꯥꯝ ꯆꯥꯎꯕꯗꯤ ꯂꯩꯔꯛꯇꯦ, ꯂꯩꯍꯟꯗ꯭ꯔꯦ ꯍꯥꯏꯗꯤ꯫ ꯌꯥꯝ ꯆꯥꯅꯤꯡꯕ ꯐꯥꯎꯗꯦ꯫ ꯑꯗꯨꯗꯤ ꯃꯌꯥꯝ, ꯁꯤ ꯃꯌꯥꯝ ꯊꯝꯖꯤꯟꯈ꯭ꯔꯒꯦ꯫ ꯑꯩꯁꯨ ꯆꯥꯛ ꯈꯤꯇꯪ ꯆꯥꯒꯦ꯫ ꯌꯥꯝ ꯆꯥꯗ꯭ꯔꯤꯕꯀꯣ꯫ ꯕꯦꯂꯥ, ꯅꯪ ꯀꯅꯥꯅ ꯁꯝ ꯀꯛꯄꯤꯔꯤꯅꯣ? ꯄꯨꯄꯨ꯫ ꯄꯨꯄꯨꯅ꯫ ꯁꯤ ꯃꯌꯥꯝꯁꯤꯁꯨ ꯂꯣꯏꯁꯤꯟꯈꯤꯒꯦ꯫ ꯃꯃꯥꯗꯤ ꯄꯨꯠꯇ ꯕꯦꯕꯤ ꯌꯥꯎꯋꯦ ꯉꯁꯤ꯫ ꯑꯁꯂꯤ ꯇꯅꯦ, ꯖꯨ ꯅꯠꯇꯦ, ꯖꯨ ꯅꯠꯇꯦ꯫ ꯆꯥ, ꯆꯥ, ꯑꯗꯨ ꯆꯥꯔꯣ꯫ ꯃꯨꯛꯕꯥꯡ ꯇꯧꯔꯣ ꯑꯗꯨ꯫ ꯑꯩ ꯁꯥꯟꯅꯕ ꯆꯠꯂꯦꯀꯣ, ꯃꯌꯥꯝ꯫ ꯕꯥꯏ ꯕꯥꯏ꯫ ꯕꯥꯏ ꯕꯥꯏ꯫ ꯃꯌꯥꯝ, ꯍꯂꯨꯋꯥ ꯆꯥꯅꯤꯡꯉꯦꯅ ꯍꯂꯨꯋꯥ ꯍꯧꯔꯤꯅꯦ꯫ ꯑꯩꯗꯤ ꯃꯌꯥꯡ ꯃꯌꯥꯝ ꯀꯪꯉꯝ꯫ ꯍꯂꯨꯋꯥ ꯆꯥꯒꯦ꯫ ꯊꯨꯝꯍꯟꯗꯕꯅꯦꯕ꯫ ꯍꯥꯎꯔꯦ꯫ ꯍꯧꯖꯤꯛꯁꯦ ꯂꯩꯔꯝꯗ꯭ꯔꯕꯀꯣ꯫ ꯊꯥꯌꯣꯟꯒꯤ ꯑꯃꯨꯛ ꯂꯩꯕ ꯆꯠꯂꯒ ꯍꯧꯔꯤꯅꯦ ꯑꯃꯨꯛ꯫ ꯀ꯭ꯔꯦꯚꯤꯡꯗꯣ ꯌꯥꯗꯦꯕ꯫ ꯑꯗꯨ ꯃꯌꯥꯝ ꯆꯥꯊꯣꯛꯈꯤꯒꯦ꯫ ꯕꯦꯂꯥꯁꯨ ꯆꯥꯎ ꯌꯥꯗ꯭ꯔꯦ꯫ ꯑꯩ ꯇꯞ ꯇꯞ ꯆꯥꯒꯦ꯫ ꯕꯥꯏ ꯕꯥꯏ꯫ ꯍꯜꯂꯣ, ꯑꯩꯒꯤ ꯅꯨꯡꯁꯤꯔꯕ ꯏꯆꯤꯜ ꯏꯅꯥꯎ ꯄꯨꯝꯅꯃꯛꯄꯨ ꯏꯀꯣꯛ ꯊꯣꯡꯅ ꯈꯨꯔꯨꯝꯖꯔꯤ꯫ ꯍꯧꯖꯤꯛꯁꯦ ꯍꯣꯁꯄꯤꯇꯥꯜ ꯆꯠꯄꯅꯦꯕꯀꯣ꯫ ꯉꯁꯤꯁꯦ ꯁꯨꯇꯤ, ꯍꯥꯏꯗꯤ ꯍꯥꯡꯉꯝꯒꯗ꯭ꯔꯥ ꯍꯥꯡꯉꯝꯃꯣꯏꯗ꯭ꯔꯗꯤ ꯈꯪꯗꯦ, ꯁꯤꯕꯔꯥꯇ꯭ꯔꯤ ꯅꯨꯃꯤꯠꯅꯦꯕ ꯃꯌꯥꯡꯒꯤ꯫ ꯑꯗꯨꯅ ꯃꯌꯥꯝ ꯆꯠꯂꯒ ꯌꯦꯡꯉꯨꯔꯁꯤ꯫ ꯑꯗꯨꯗꯤ ꯃꯌꯥꯝ ꯂꯥꯛꯑꯣ꯫ ꯑꯗꯣ ꯃꯣꯏ ꯉꯁꯤ ꯁꯟꯗꯦ ꯑꯣꯏꯕꯒꯤ ꯂꯩꯔꯣ, ꯁꯟꯗꯦꯗꯤ ꯁꯟꯗꯦꯅꯦ, ꯑꯗꯨꯒ ꯃꯍꯥ ꯁꯤꯕꯔꯥꯇ꯭ꯔꯤ, ꯃꯣꯏ ꯃꯌꯥꯡꯒꯤ ꯁꯤꯕꯔꯥꯇ꯭ꯔꯤꯅꯦꯕꯀꯣ꯫ ꯑꯗꯨꯗꯨꯅ ꯑꯜꯇ꯭ꯔꯥꯁꯥꯎꯟ ꯂꯧꯅꯕ ꯃꯤꯗꯣ ꯂꯩꯔꯝꯗ꯭ꯔꯦ, ꯑꯗꯨꯗꯨꯒꯤ ꯌꯨꯝ ꯍꯜꯂꯅꯤ꯫ ꯑꯗꯨꯒ ꯌꯨꯕꯤ ꯃꯍꯤ ꯂꯧꯔꯅꯤ꯫ ꯃꯌꯥꯝ ꯆꯠꯁꯤ ꯂꯥꯛꯑꯣ, ꯌꯨꯝ ꯍꯜꯂꯁꯤ꯫ बंद हो गया। हाँ, अरे। ꯂꯨꯄꯥ 35ꯅꯤ ꯁꯤꯗ ꯄꯤꯁꯦ꯫ ꯑꯁꯣꯝꯗ ꯂꯨꯄꯥ 50 ꯄꯤꯍꯧꯋꯤꯀꯣ꯫ ꯔꯦꯠꯁꯦ ꯑꯝꯇ ꯃꯥꯟꯅꯗꯦꯕ꯫ ꯁꯣꯝ ꯁꯥꯏꯠꯇꯒ ꯁꯣꯝ ꯁꯥꯏꯠꯇꯒ ꯔꯦꯠ ꯑꯝꯇ ꯃꯥꯟꯅꯗꯦ꯫ ꯁꯦꯟꯅꯣꯒꯦ꯫ ꯑꯗꯨ ꯃꯌꯥꯝ ꯌꯨꯕꯤ ꯇꯔꯨꯛ ꯂꯧꯔꯦ, ꯇꯔꯨꯛ ꯂꯧꯕꯗ ꯑꯃ ꯊꯛꯑꯦ꯫ ꯃꯣꯏꯅ ꯀꯥꯏꯊꯣꯔꯛꯄ, ꯑꯩ ꯉꯁꯤ ꯌꯣꯁꯃꯤ ꯃꯍꯤ ꯊꯛꯆꯒꯦ ꯇꯧꯕꯅꯦꯕ ꯆꯠꯂꯒ, ꯑꯗꯣ ꯀꯥꯏꯊꯣꯛꯑꯒ ꯑꯗꯨ ꯑꯣꯏꯅ ꯊꯛꯑꯦ꯫ ꯇꯧꯔꯦ ꯃꯌꯥꯝ, ꯌꯨꯝ ꯍꯜꯂꯒꯦ꯫ ꯑꯗꯨꯗꯤ ꯃꯌꯥꯝ ꯂꯥꯛꯑꯣ꯫ ꯍꯩ, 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 ꯍꯩ꯫ प्लीज आप बात करें, हम चाहते हैं कि जाने से पहले ही निकाह हो जाए। ꯑꯣꯛ ꯃꯇꯨꯝꯁꯦ ꯐꯖꯅꯤ꯫ यही तो चॉइस है। अब देखें ना, शादी में कितने अच्छे लग रहे थे दोनों। ꯑꯗꯨꯅ ꯍꯥꯏꯁꯦ, ꯉꯁꯤ ꯃꯤ ꯂꯥꯏꯒꯤ ꯑꯗꯨꯝ ꯊꯥꯏ ꯊꯥꯗꯕꯅꯦ ꯑꯩꯅ ꯆꯠꯂꯣ꯫ ꯆꯥꯛ ꯏꯜꯂꯧꯔꯦ? ꯉꯝꯗꯕ꯫ ꯆꯠꯂꯣ꯫ ढंग के कपड़े पहन लो। ꯀꯨꯏꯔꯕꯩ ꯇꯨꯡꯗ ꯑꯍꯥꯎꯕ ꯆꯥꯕ ꯌꯥꯕ ꯊꯦꯡꯕꯁꯦ ꯍꯩꯅꯗꯦ꯫ अच्छा बताएं, क्या ख्याल है आपका? ꯍꯥꯎꯋꯦ꯫ अरे भाई, ये अचानक नहीं, मेरा मतलब है आयरा की तो पढ़ाई चल रही है ना। वो तो ठीक है, लेकिन ऐसे रिश्ते बार बार नहीं आते ना। मिलने में कोई बुराई तो नहीं है ना? यार, बहुत देर हो रही है, चेंज करना है मुझे। शाजिया। जी बाजी, जल्दी आओ। वो नहीं आ रहा। ये लेकर जाओ, ये गाड़ी में रखा है और संभाल के रखना पीछे। ठीक है। ꯐꯣꯟ ꯌꯥꯔꯦ ꯍꯥꯏꯕ꯫ वैसे, आपके जाने के बाद मैं आपका कमरा ले लूं? मेरे जाने के बाद? तो कमरा ले लूं? ꯑꯗꯨ ꯃꯌꯥꯝ ꯍꯧꯖꯤꯛ ꯏꯆꯟ ꯅꯨꯄꯤ ꯍꯣꯏ ꯆꯠꯈ꯭ꯔꯦꯕꯀꯣ, ꯃꯣꯏ ꯍꯣꯁꯇꯦꯜꯗ꯫ ꯑꯗꯣ ꯍꯧꯖꯤꯛ ꯅꯨꯡꯗꯥꯡ, ꯍꯥꯏꯗꯤ ꯆꯠꯈ꯭ꯔ ꯃꯇꯨꯡꯗ ꯑꯩ ꯉꯥꯛꯇꯪ ꯄꯣꯊꯥꯔꯦ, ꯇꯨꯝꯃꯦ, ꯍꯧꯒꯠꯂꯛꯑꯦ꯫ ꯅꯨꯡꯗꯥꯡ ꯑꯣꯏꯔꯦ꯫ ꯑꯗꯣ ꯉꯁꯥꯏꯒꯤ ꯍꯤꯟꯖꯥꯡꯗꯣ ꯍꯪꯒꯥꯝꯕꯨꯗꯤ ꯌꯥꯎꯗ꯭ꯔꯦ ꯁꯤꯗ꯫ ꯑꯗꯣ ꯍꯧꯖꯤꯛ ꯈꯔ ꯆꯥꯅꯤꯡꯕ ꯐꯥꯎꯋꯦꯕꯀꯣ, ꯑꯗꯨꯒꯤ ꯕꯦꯂꯥꯄꯥ ꯆꯥꯛꯈꯨꯝ ꯑꯃ ꯅꯤꯜꯍꯟꯒꯦ꯫ ꯑꯗꯨꯗꯤ ꯃꯌꯥꯝ ꯑꯩ ꯆꯥꯅꯤꯡꯉꯤꯒ ꯅꯤꯜꯂꯣ꯫ ꯃꯁꯜ ꯆꯠꯂꯦ ꯑꯗꯨꯝ꯫ ꯃꯨꯛꯕꯥꯡ ꯇꯧꯕꯤꯅꯤꯡꯉꯦ꯫ ꯕꯦꯂꯥꯗꯤ ꯃꯄꯨ ꯃꯕꯣꯛꯀ ꯐꯣꯟ ꯌꯦꯡꯉꯒ ꯊꯣꯟꯖꯗꯕ꯫ ꯑꯗꯨꯃꯥꯏꯅ ꯑꯩꯁꯨ ꯈꯨꯠꯅ ꯈꯤꯇꯪ ꯊꯦꯜꯂꯒ ꯆꯥꯖꯔꯒꯦ, ꯍꯥꯏꯗꯤ ꯆꯥꯖꯔꯒꯦ꯫ ꯆꯥꯛ ꯆꯥꯕ ꯂꯣꯏꯁꯤꯟꯖꯔꯒꯦ꯫ खेलने की चीज होगी, चलो देखो। ये मुझे क्या हो रहा है? मैं परेशान हूँ। ꯁꯤ ꯗꯣꯂꯤꯔꯣ? मेरी मदद करो। इस दुनिया को देखना चाहता था, जीना चाहता था, आप लोगों को पापा, पापा कहकर बुलाना चाहता था। ꯑꯩꯈꯣꯏꯗꯤ ꯌꯥꯎꯔꯤꯁꯤꯗꯤ꯫ ꯃꯌꯥꯝ ꯇꯣ ꯕꯦꯂꯥꯅ ꯁꯝꯒꯤ ꯑꯃꯨꯛ ꯌꯦꯡꯍꯜꯂꯤ꯫ ꯁꯝꯒꯤ ꯑꯃꯨꯛ ꯌꯦꯡꯍꯟꯅꯤ, ꯑꯉꯥꯡꯒꯤ ꯑꯃꯨꯛ ꯌꯦꯡꯍꯟꯅꯤ, ꯆ꯭ꯋꯤꯡꯒꯝ ꯌꯣꯠꯄꯩ ꯑꯃꯨꯛ ꯌꯦꯡꯍꯟꯅꯤ꯫ ꯃꯥ ꯑꯩꯉꯣꯟꯗ ꯌꯦꯡꯉꯣ, ꯑꯩ ꯉꯁꯥꯏꯗꯩ ꯑꯩ ꯈꯣꯡꯁꯦ ꯄꯥꯏꯕꯤ ꯃꯥ꯫ ꯃꯥ ꯅꯨꯡꯁꯤꯕ꯭ꯔꯣ? ꯅꯨꯡꯁꯤ꯫ ꯅꯨꯡꯁꯤꯌꯦ꯫ ꯑꯩꯈꯣꯏ ꯀꯔꯤꯅꯣ? ꯍꯦꯌꯔ ꯂꯣꯏꯗ꯭ꯔꯤꯕꯣ? ꯃꯁꯛ ꯐꯖꯔꯕꯅꯦ ꯕꯦꯂꯥ ꯍꯧꯖꯤꯛ꯫ ꯃꯆꯦ ꯑꯣꯟꯗꯣꯔꯝꯃꯤꯅ ꯃꯁꯤ꯫ ꯅꯠꯇꯦ, ꯑꯩꯁꯦ ꯍꯥꯏꯔ ꯃꯣꯁꯤ ꯑꯣꯟꯗꯣꯔꯦ꯫ ꯆꯠꯂꯣ, ꯃꯣꯁꯤ ꯅꯠꯇꯦ꯫ ꯃꯣꯁꯤꯗꯤ ꯀꯩꯅꯣ ꯇꯧꯋꯤ꯫ ꯃꯣꯁꯤꯗꯤ ꯀꯅꯥꯅꯣ? ꯀꯃꯥꯏꯅ? ꯕꯣꯕꯣꯛ꯫ ꯃꯥꯁꯤ ꯑꯣꯏꯇꯥꯔꯒꯗꯤ ꯅꯪꯒꯤ ꯕꯦꯍꯦꯟ ꯅꯠꯇ꯭ꯔꯒ ꯅꯠꯇꯦ, ꯑꯗꯨꯗꯤ ꯕꯣꯕꯣꯛꯇꯣ, ꯆꯆꯥ ꯕꯣꯕꯣꯛꯇꯣ꯫ ꯆꯆꯥꯗꯣ ꯅꯪꯒꯤ ꯃꯥꯁꯤ꯫ ꯑꯗꯨ ꯃꯥꯁꯨ ꯃꯥꯁꯤ꯫ ꯆꯆꯥꯗꯤ ꯃꯣꯁꯤ꯫ ꯅꯪ ꯌꯦꯡꯉꯣ ꯑꯗꯨꯗꯤ꯫ ꯑꯩꯅ ꯌꯦꯡꯒꯗꯕ ꯅꯠꯇꯦ꯫ ꯄꯥꯅꯤꯄꯨꯔꯤ ꯌꯥꯝ ꯆꯥ ꯌꯥꯗꯦꯀꯣ꯫ ꯌꯨꯝꯗ ꯁꯦꯝꯃ ꯆꯥꯁꯤ꯫ ꯃꯅꯤꯄꯨꯔꯤꯒꯤ ꯇꯥꯏꯞꯇ, ꯃꯅꯤꯄꯨꯔꯤꯒꯤ ꯄꯥꯅꯤꯄꯨꯔꯤꯒꯤ ꯍꯋꯥꯏ ꯊꯣꯡꯕꯅꯤ꯫ ꯃꯪꯒꯟ ꯍꯋꯥꯏ꯫ ꯄꯄꯥ ꯁꯦꯝꯍꯟꯗꯦꯀꯣ ꯅꯪ꯫ ꯌꯨꯝꯗ ꯁꯦꯝꯃꯨꯀꯣ꯫ ꯑꯗꯨ ꯆꯥꯁꯤꯀꯣ ꯃꯥꯒ꯫ ꯀꯣ? ꯑꯗꯨꯗꯤ ꯃꯌꯥꯝ ꯕꯦꯂꯥꯅ ꯈꯣꯡꯁꯨ ꯄꯥꯏꯕꯤꯔꯤ꯫ ꯉꯁꯤꯒꯤꯗꯤ ꯚꯤꯗꯤꯑꯣꯁꯦ ꯃꯇꯥꯡꯁꯤ ꯂꯣꯏꯁꯤꯟꯖꯔꯒꯦ꯫ ꯏꯆꯤꯜ ꯏꯅꯥꯎ ꯄꯨꯝꯅꯃꯛꯄꯨ ꯏꯀꯣꯛꯅꯅ ꯈꯨꯔꯨꯝꯖꯔꯤ꯫ ꯃꯊꯪꯒꯤ ꯚꯤꯗꯤꯑꯣ ꯊꯥꯒꯠꯄ ꯉꯝꯅꯕ ꯍꯣꯠꯅꯖꯒꯦ꯫ ꯕꯦꯂꯥꯅ ꯁꯦꯕꯥ ꯇꯧꯕꯤꯕꯁꯦ ꯌꯥꯝ ꯍꯔꯥꯎꯔꯦ꯫ ꯑꯗꯨꯗꯤ ꯃꯌꯥꯝ, ꯕꯥꯏ ꯕꯥꯏ꯫